ꯔꯦꯗꯤ ꯌꯥꯔꯦ꯫ ꯑꯣ, ꯇꯥꯔꯛꯇꯣꯔꯦ꯫ ꯅꯪꯒꯤ ꯁ꯭ꯇꯦꯊꯣꯁꯀꯣꯞꯇꯣ ꯌꯥꯟꯁꯜꯂꯣ꯫ ꯍꯥ? ꯁ꯭ꯇꯦꯊꯣꯁꯀꯣꯞ꯫ ꯌꯥꯔꯦ꯫ ꯁꯦ, ꯁꯦ, ꯁꯦ꯫ ꯀꯔꯤ ꯁ꯭ꯇꯥꯏꯜ? ꯂꯥꯏꯔꯤꯛ ꯇꯤꯡꯊꯣ, ꯂꯥꯏꯔꯤꯛ ꯇꯤꯡꯊꯣ꯫ ꯉꯥꯏꯈꯣ, ꯕ꯭ꯔꯁ ꯇꯧꯀꯣ꯫ ꯃꯤ ꯎꯁꯤꯠꯇꯕ ꯍꯥꯏꯅ꯫ ꯑꯗꯨꯗꯒꯤ ꯑꯃꯨꯛ ꯗꯥꯏꯂꯣꯛ ꯈꯔꯗꯤ ꯑꯃꯨꯛ ꯍꯥꯞꯀꯦꯕ꯫ ꯂꯧꯁꯤꯀꯣ꯫ Ready? Rolling. Action! ꯆꯦꯟꯂꯒꯦ꯫ ꯍꯟꯗꯛ ꯃꯄꯣꯛ ꯑꯁꯤꯒꯤꯗꯤ ꯏꯃꯥ ꯄꯥꯕꯨꯡꯒꯤ ꯂꯃꯟ ꯁꯤꯡꯕ ꯉꯝꯂꯣꯏꯗꯣ꯫ ꯃꯊꯪꯒꯤ ꯃꯄꯣꯛ ꯍꯥꯏꯕꯗꯨꯅ ꯂꯩꯔꯕꯗꯤ ꯅꯈꯣꯏꯒꯤ ꯅꯆꯥ ꯑꯣꯏꯅ ꯐꯪꯖꯗꯨꯅ ꯏꯃꯥ ꯄꯥꯕꯨꯡꯒꯤ ꯂꯃꯟ ꯁꯤꯡꯕ ꯉꯝꯕ ꯑꯣꯏꯖꯒꯦꯀꯣ꯫ ꯏꯆꯥ ꯊꯣꯏꯕꯤ, ꯏꯕꯦꯝꯃ, ꯀꯔꯤꯅꯣ ꯅꯪ ꯉꯥꯡꯉꯤꯗꯨꯕꯣ? ꯑꯗꯩ ꯃꯈꯥ ꯇꯥꯔꯦ꯫ ꯏꯃꯥ ꯄꯥꯕꯨꯡꯒꯤ ꯅꯆꯥ ꯑꯩꯅ ꯇꯥꯏꯕꯪꯄꯥꯟ ꯑꯁꯤ ꯊꯥꯗꯣꯛꯇꯨꯅ ꯆꯠꯈ꯭ꯔꯕꯁꯨ, ꯈꯨꯜꯒꯤ ꯁꯖꯤꯕꯨ ꯆꯩꯔꯥꯎꯕ, ꯅꯤꯉꯣꯜ ꯆꯥꯛꯀꯧꯕꯅ ꯂꯥꯛꯄꯗ ꯅꯆꯥ ꯑꯩꯅ ꯏꯃꯥ ꯄꯥꯕꯨꯡꯒꯤ ꯅꯥꯛꯇ ꯂꯥꯛꯄ ꯉꯝꯈꯤꯗ꯭ꯔꯕꯁꯨ, ꯅꯆꯥ ꯑꯩꯕꯨꯗꯤ ꯅꯤꯡꯁꯤꯡꯕꯤꯌꯨꯀꯣ꯫ ꯃꯃꯥꯅ, "ꯀꯔꯤꯅꯣ, ꯕꯦꯝꯃ? ꯏꯆꯥꯅ ꯑꯗꯨꯅ ꯍꯥꯏꯔꯤꯕꯣ? ꯍꯥ? ꯏꯃꯥꯒꯤ ꯏꯈꯥꯗꯒꯤ ꯏꯆꯥꯕꯨ ꯁꯦꯠꯇꯨꯅ ꯀꯅꯥꯅꯁꯨ ꯄꯨꯈꯤꯕ ꯉꯝꯃꯣꯏ?" ꯅꯃꯥꯒꯤ ꯏꯈꯥꯗ ꯏꯆꯥꯕꯨ ꯀꯅꯥꯃꯠꯇꯅ ꯁꯦꯠꯇꯨꯅ ꯄꯨꯕ ꯉꯝꯃꯣꯏ꯫ ꯑꯗꯨꯝꯅ ꯍꯥꯏꯒꯅꯨꯁꯦ꯫ ꯏꯃꯥꯅꯦ꯫ ꯏꯃꯥ ꯂꯩꯔꯤꯕꯁꯤꯗꯤ꯫ ꯑꯗꯨꯝ ꯍꯥꯏꯗꯣꯛꯅꯗꯦꯁꯦ꯫ ꯏꯃꯥꯅꯦ, ꯅꯪꯒꯤ ꯆꯥꯅꯕꯅꯦ, ꯀꯩ ꯀꯩꯅꯣ ꯈꯔ ꯁꯦꯝꯃꯛꯀꯦ꯫ ꯑꯗꯨꯝꯅ ꯋꯥꯈꯜ ꯍꯦꯟꯖꯟ ꯈꯟꯒꯅꯨꯀꯣ꯫ ꯃꯄꯥ, ꯏꯆꯥ ꯊꯣꯏꯕꯤ꯫ ꯅꯪꯒꯤ ꯁ꯭ꯇꯦꯊꯣꯁꯀꯣꯞꯇꯣ ꯌꯥꯟꯁꯜꯂꯣ꯫ ꯍꯥ? ꯁ꯭ꯇꯦꯊꯣꯁꯀꯣꯞ꯫ ꯌꯥꯟꯁꯤꯟꯈ꯭ꯔꯦ꯫ ꯅꯪꯒꯤ ꯁ꯭ꯇꯦꯊꯣꯁꯀꯣꯞꯇꯣ ꯌꯥꯟꯁꯜꯂꯣ꯫ ꯍꯥ? ꯁ꯭ꯇꯦꯊꯣꯁꯀꯣꯞ꯫ ꯌꯥꯟꯁꯤꯟꯈ꯭ꯔꯦ꯫ ꯀꯃꯥꯏꯅ? ꯀꯥꯏꯗ ꯂꯣꯜꯂꯤꯅꯣ? ꯇꯥꯟꯅꯈ꯭ꯔꯦ, ꯄꯨꯂꯞ ꯇꯥꯟꯅꯈ꯭ꯔꯦ꯫ ꯌꯦꯡꯉꯨ, ꯌꯦꯡꯉꯨ꯫ ꯁꯂꯥꯏ ꯃꯈꯨꯠ ꯄꯥꯏꯗꯣ, ꯃꯀꯣꯛ ꯆꯨꯝꯃꯝꯗ ꯀꯩꯁꯨ ꯂꯩ꯫ ꯁꯂꯥꯏ ꯑꯗꯨꯝ ꯌꯦꯡꯉꯤ꯫ ꯆꯠꯂꯣ꯫ ꯀꯠꯂꯣ꯫ ꯍꯩꯅꯗꯦ ꯌꯥꯝ꯫ ꯑꯣ, ꯇꯥꯔꯛꯇꯣꯔꯦ, ꯇꯥꯔꯛꯇꯣꯔꯦ꯫ ꯇꯥꯍꯜꯂꯣ, ꯇꯥꯍꯜꯂꯣ, ꯇꯥꯍꯜꯂꯣ꯫ ꯌꯥꯔꯦ, ꯌꯥꯔꯦ, ꯁꯨꯡꯉꯣ, ꯁꯨꯡꯉꯣ, ꯁꯨꯡꯉꯣ꯫ ꯇꯥꯕꯗꯤ ꯈꯪꯍꯧꯒꯦ꯫ ꯉꯥꯎꯃꯩ ꯃꯥꯜꯂꯦ꯫ ꯌꯥꯔꯦ꯫ ꯁꯦ, ꯁꯦ, ꯁꯦ꯫ ꯀꯔꯤ ꯁ꯭ꯇꯥꯏꯜ? ꯂꯥꯏꯔꯤꯛ ꯊꯤꯟꯗꯣ, ꯂꯥꯏꯔꯤꯛ ꯊꯤꯟꯗꯣ꯫ ꯉꯥꯏꯈꯣ, ꯕ꯭ꯔꯁ ꯇꯧꯀꯣ꯫ ꯗꯣꯛꯇꯔꯁꯦ, ꯑꯩꯒꯤ ꯋꯥ ꯑꯃ ꯍꯥꯏꯒꯦ꯫ ꯗꯣꯛꯇꯔ ꯑꯁꯦ ꯀꯩꯅꯣ ꯇꯧꯕꯅꯦ꯫ ꯚꯥꯏ, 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 ꯁꯤ ꯃꯌꯥꯝ ꯇꯥꯕꯤꯒꯅꯨ꯫ ꯃꯁꯤ ꯄꯨꯔꯥ ꯀꯩꯅꯣꯅꯤ, ꯆꯤꯇꯤꯡ ꯕꯦꯇꯤꯡ꯫ ꯌꯥꯊꯤ ꯌꯥꯝ ꯇꯥꯕꯅꯦ ꯗꯣꯛꯇꯔꯁꯦ꯫ ꯌꯥꯒꯤ ꯗꯣꯛꯇꯔ ꯇꯥꯟꯅꯕꯤꯌꯣ꯫ ꯃꯥꯅꯤ, ꯃꯥꯅꯤ꯫ ꯗꯦꯟꯇꯦꯜ ꯀ꯭ꯂꯤꯅꯤꯛ ꯑꯃꯗ, TI dental ꯀ꯭ꯂꯤꯅꯤꯛꯇ꯫ ꯌꯥ ꯑꯅꯤꯁꯦ ꯃꯤ ꯑꯇꯩꯗꯤ, ꯃꯤ ꯑꯇꯩꯗꯤ ꯊꯃꯣꯏꯗ ꯃꯤꯍꯨꯟ ꯆꯣꯡꯗ꯭ꯔꯥ? ꯏꯆꯦꯒꯤꯗꯤ ꯁ꯭ꯋꯥꯏ ꯈꯖꯥꯏꯒ ꯀꯩꯅꯣ ꯌꯥꯄꯪꯒ ꯁ꯭ꯋꯥꯏꯗ ꯆꯣꯡꯉꯦ꯫ ꯁꯨꯃꯥꯏꯅ ꯌꯦꯡꯉꯦ꯫ ꯎꯗ꯭ꯔꯕ? ꯀꯞꯄꯣ, ꯀꯞꯄꯣ, ꯀꯞꯄꯣ꯫ ꯍꯣꯠꯁꯄꯣꯠ ꯊꯥꯕꯤꯔꯛꯎꯔꯥ? ꯗꯥ ꯄ꯭ꯔꯁꯥꯟꯇ, ꯋꯥꯔꯕꯣ?